ꯏꯇꯥꯎ, ꯑꯩꯒꯤ ꯏꯃꯥ ꯇꯝꯄꯥꯛ ꯑꯁꯤ ꯅꯨꯡꯁꯤꯗ꯭ꯔꯥ? ꯑꯩꯅ ꯉꯁꯤ ꯐꯥꯎꯕ ꯍꯤꯡꯂꯛꯄꯁꯦ ꯃꯥꯒꯤ ꯊꯧꯖꯥꯜ ꯅꯠꯇ꯭ꯔꯕꯗꯤ ꯑꯣꯏꯊꯣꯛꯇꯕꯅꯤ, ꯏꯇꯥꯎ꯫ ꯏꯇꯥꯎ ꯑꯈꯝ, ꯑꯩ ꯄꯨꯝꯅꯃꯛ ꯎꯔꯦ꯫ ꯃꯍꯥꯛ ꯑꯁꯦꯡꯕ ꯃꯃꯥ ꯑꯃꯅꯤ꯫ ꯇꯁꯦꯡꯅꯃꯛ ꯃꯥꯂꯦꯝꯗ ꯃꯥꯒꯨꯝꯕ ꯃꯃꯥ ꯑꯣꯏꯕꯤꯒꯤ ꯊꯃꯣꯏ ꯄꯥꯟꯕ ꯅꯨꯄꯤꯗꯤ ꯃꯁꯤꯡ ꯄꯪꯌꯥꯝ ꯌꯥꯝꯂꯝꯒꯅꯤ ꯊꯥꯖꯗ꯭ꯔꯦ꯫ ꯏꯇꯥꯎ ꯍꯦꯔꯥꯆꯟꯗ꯭ꯔ, ꯑꯩꯒꯤ ꯏꯃꯥ ꯇꯝꯄꯥꯛꯀꯤ ꯃꯄꯥꯗꯣ ꯅꯤꯡꯊꯧꯒꯤ ꯂꯥꯏꯔꯤꯛ ꯏꯕꯅꯤ꯫ ꯃꯍꯥꯛꯅ ꯅꯤꯡꯊꯧꯒꯤ ꯑꯔꯣꯟꯕ ꯂꯝꯆꯠ ꯁꯥꯖꯠ ꯏꯁꯤꯟꯗꯨꯅ ꯊꯝꯕꯒꯤ ꯃꯌꯥꯡ ꯂꯩꯕꯥꯛꯇ ꯇꯥꯟꯊꯣꯔꯛꯄꯅꯤ ꯍꯥꯏ꯫ ꯏꯃꯥꯒꯤ ꯋꯥꯔꯤꯗꯤ ꯌꯥꯝꯅ ꯅꯨꯡꯁꯤꯕꯅꯤ, ꯏꯇꯥꯎ꯫ ꯑꯗꯣ ꯏꯇꯥꯎ, ꯏꯃꯥ ꯇꯝꯄꯥꯛꯅ ꯀꯝꯗꯧꯅ ꯏꯇꯥꯎꯒꯤ ꯏꯃꯥ ꯑꯣꯏꯅ ꯂꯩꯔꯝꯂꯤꯕꯅꯣ? ꯋꯥꯔꯤ ꯌꯥꯝꯅ ꯁꯥꯡꯉꯤ, ꯏꯇꯥꯎ꯫ ꯏꯃꯥ ꯇꯝꯄꯥꯛꯅ ꯂꯩꯁꯥꯕꯤ ꯑꯣꯏꯕ ꯃꯇꯝꯗ ꯃꯃꯥ ꯂꯩꯈꯤꯗ꯭ꯔꯦ꯫ ꯃꯄꯥꯒ ꯃꯥꯒꯗ ꯅꯤꯡꯊꯧꯒꯤ ꯀꯣꯅꯨꯡ ꯃꯌꯥꯗ ꯇꯥꯡꯗꯨꯅ ꯂꯩ ꯍꯥꯏ꯫ ꯅꯤꯡꯊꯧꯅ ꯇꯥꯟꯊꯣꯔꯛꯄꯗꯒꯤ ꯃꯌꯥꯡ ꯂꯩꯕꯥꯛꯇ ꯆꯦꯟꯕ ꯂꯥꯛꯄꯅꯤ꯫ ꯑꯗꯨꯕꯨ ꯑꯩꯈꯣꯏꯒꯤ ꯈꯨꯟꯗ ꯊꯨꯡꯕꯗ ꯑꯩꯒꯤ ꯏꯄꯥꯒ ꯈꯪꯅꯕꯅꯤ꯫ ꯑꯩꯒꯤ ꯏꯄꯥꯅ ꯃꯈꯣꯏꯕꯨ ꯌꯣꯛꯄꯤꯕꯅꯤ꯫ ꯑꯩꯒꯤ ꯏꯄꯥꯅ ꯏꯃꯥ ꯇꯝꯄꯥꯛ ꯑꯁꯦ ꯃꯆꯟꯗ ꯃꯆꯟꯒꯨꯝ ꯈꯟꯖꯕꯅꯤ꯫ ꯑꯩꯅ ꯄꯤꯛꯂꯤꯉꯩ ꯑꯩꯒꯤ ꯏꯃꯥꯁꯨ ꯑꯗꯨꯝ ꯂꯩꯈꯤꯗ꯭ꯔꯦ꯫ ꯑꯗꯨꯗꯒꯤ ꯏꯃꯥ ꯇꯝꯄꯥꯛꯅ ꯑꯩꯕꯨ ꯃꯆꯥ ꯁꯛꯅ ꯑꯗꯨꯝ ꯌꯣꯛꯂꯛꯏ꯫ ꯍꯧꯖꯤꯛꯇꯤ ꯑꯩꯒꯤ ꯏꯄꯥꯁꯨ ꯂꯩꯇ꯭ꯔꯦ꯫ ꯑꯣ, ꯃꯤꯑꯣꯏꯕ ꯑꯩꯈꯣꯏꯒꯤ ꯂꯥꯏꯕꯛꯁꯦ ꯇꯝꯕ ꯉꯝꯗꯦꯗꯀꯣ, ꯏꯇꯥꯎ꯫ ꯑꯗꯨꯅꯤ, ꯏꯇꯥꯎ꯫ ꯑꯩꯒꯤ ꯏꯃꯥ ꯇꯝꯄꯥꯛꯇꯤ ꯂꯥꯏꯔꯤꯛ ꯌꯥꯝꯅ ꯍꯩꯕꯅꯤ꯫ ꯃꯥꯒꯤ ꯃꯄꯥꯅ ꯈꯪꯕ ꯂꯩꯕꯥꯛ ꯅꯤꯡꯊꯧꯒꯤ ꯋꯥꯔꯤ ꯃꯥꯁꯨ ꯂꯣꯏꯅ ꯈꯪꯕꯅꯤ꯫ ꯃꯩꯇꯩꯅ ꯀꯔꯝꯅ ꯍꯧꯔꯛꯄ, ꯀꯕꯨꯏꯁꯤꯡꯅ ꯍꯧꯔꯛꯄꯒꯤ ꯋꯥꯔꯤ ꯑꯃꯗꯤ ꯆꯤꯡꯃꯤꯁꯤꯡꯅ ꯀꯝꯗꯧꯅ ꯍꯧꯔꯛꯏ ꯍꯥꯏꯕꯒꯤ ꯋꯥꯔꯤ ꯂꯣꯏꯅ ꯈꯪꯕꯅꯤ, ꯏꯇꯥꯎ꯫ ꯆꯨꯝꯃꯤ, ꯏꯇꯥꯎ꯫ ꯑꯩ ꯈꯪꯂꯦ꯫ ꯏꯃꯥ ꯑꯁꯦ ꯑꯩꯈꯣꯏꯒꯤ ꯑꯁꯦꯡꯕ ꯏꯃꯥꯅꯤ꯫ ꯌꯦꯡꯉꯣ, ꯏꯇꯥꯎ, ꯑꯩꯒꯤ ꯏꯆꯜ ꯊꯣꯏꯅꯨ ꯑꯁꯤꯁꯨ ꯃꯩꯇꯩ ꯂꯩꯁꯥꯕꯤꯅꯤ꯫ ꯑꯋꯥꯅ ꯃꯄꯥ ꯍꯅꯨꯕꯗꯣ ꯐꯥꯔꯒ ꯄꯨꯈ꯭ꯔꯕꯅꯤ, ꯃꯐꯝ ꯈꯪꯗ꯭ꯔꯕꯅꯤ꯫ ꯑꯩꯅ ꯃꯥꯕꯨ ꯇꯝꯗꯒꯤ ꯄꯨꯕꯤꯔꯛꯄꯅꯤ, ꯑꯗꯨꯕꯨ ꯏꯃꯥ ꯇꯝꯄꯥꯛꯅ ꯃꯆꯥꯒ ꯆꯞ ꯃꯥꯟꯅꯅ ꯇꯧꯕꯤꯔꯦ꯫ ꯑꯩꯒ ꯏꯆꯜ ꯊꯣꯏꯅꯨꯒꯁꯦ ꯏꯆꯤꯜ ꯏꯄ꯭ꯋꯥꯒ ꯆꯞ ꯃꯥꯟꯅꯅ ꯅꯨꯡꯁꯤꯅꯍꯜꯂꯤ꯫ ꯅꯨꯡꯉꯥꯏꯔꯦ, ꯏꯇꯥꯎ꯫ ꯑꯩꯕꯨꯁꯨ ꯏꯃꯥꯅ ꯃꯆꯥꯒ ꯆꯞ ꯃꯥꯟꯅꯅ ꯌꯦꯡꯕꯤꯔꯦ꯫ ꯑꯩ ꯌꯥꯝꯅ ꯅꯨꯡꯉꯥꯏꯔꯦ꯫ ꯑꯩꯍꯥꯛꯀꯤ ꯑꯅꯧꯕ ꯊꯧꯅꯥ ꯑꯃ ꯏꯃꯥꯅ ꯍꯥꯞꯄꯤꯔꯦ꯫ ꯑꯗꯨꯒ ꯏꯇꯥꯎ ꯅꯍꯥꯛꯄꯨꯁꯨ ꯑꯩꯒꯤ ꯏꯇꯥꯎ ꯑꯣꯏꯅ ꯐꯪꯕꯁꯦ ꯑꯩꯒꯤ ꯈ꯭ꯋꯥꯏꯗꯒꯤ ꯂꯥꯏꯕꯛ ꯐꯕꯅꯤ꯫ ꯉꯁꯤꯗꯤ ꯑꯩꯍꯥꯛ ꯑꯋꯥꯒꯤ ꯃꯈꯨꯠꯇꯒꯤ ꯏꯃꯥ ꯂꯩꯕꯥꯛꯄꯨ ꯁꯣꯏꯗꯅ ꯀꯟꯕ ꯉꯝꯒꯅꯤ ꯊꯥꯖꯔꯦ, ꯏꯇꯥꯎ꯫ ꯃꯁꯤꯗꯤ ꯂꯩꯕꯥꯛ ꯑꯁꯤꯒꯤ ꯃꯆꯥ ꯑꯣꯏꯅ ꯄꯣꯛꯂꯨꯕ ꯑꯩꯈꯣꯏꯒꯤ ꯏꯊꯧꯅꯤꯅꯦ, ꯏꯇꯥꯎ꯫ ꯃꯩꯇꯩ, ꯀꯕꯨꯏ, ꯇꯥꯡꯈꯨꯜ, ꯑꯅꯥꯜ, ꯃꯌꯣꯜ, ꯃꯣꯟꯁꯥꯡ, ꯃꯔꯤꯡ, ꯆꯣꯊꯦ, ꯀꯣꯝ, ꯃꯥꯎ, ꯃꯔꯥꯝ ꯄꯨꯝꯅꯃꯛ ꯑꯁꯦ ꯇꯣꯉꯥꯟꯕ ꯑꯃꯠꯇ ꯅꯠꯇꯦꯅꯦ, ꯏꯇꯥꯎ꯫ ꯏꯃꯥꯒꯤ ꯑꯈꯝ! ꯏꯆꯥ ꯑꯅꯤꯕꯨ ꯀꯩꯗꯧꯔꯝꯂꯤꯕꯅꯣ? ꯏꯃꯥꯅ ꯅꯈꯣꯏꯕꯨ ꯊꯤꯔꯛꯂꯤꯕꯅꯤ꯫ ꯌꯦꯡꯉꯣ ꯏꯆꯥꯁꯥ, ꯁꯝꯕꯥꯎ ꯂꯝꯕꯥꯎ ꯃꯇꯝꯅꯤ꯫ ꯑꯌꯨꯛ ꯅꯨꯃꯤꯗꯥꯡ ꯑꯅꯤꯗ ꯆꯥꯛ ꯆꯥꯈꯣꯝ ꯑꯃꯃꯝ ꯉꯟꯅ ꯆꯥꯊꯣꯛꯇꯨꯅ ꯃꯤꯠ ꯅꯥꯀꯣꯡ ꯁꯤꯡꯅ ꯂꯩꯒꯗꯕꯅꯤꯀꯣ ꯏꯆꯥꯁꯥ꯫ ꯏꯃꯥ, ꯅꯆꯥꯕꯨ ꯉꯥꯛꯄꯤꯌꯨ꯫ ꯈꯨꯟꯒꯤ ꯈꯨꯂꯥꯛꯄ ꯑꯃꯗꯤ ꯈꯨꯟꯒꯤ ꯃꯤꯌꯥꯝ ꯄꯨꯝꯅꯃꯛꯇ ꯍꯥꯏꯖꯒꯦ, ꯆꯤꯡꯒꯤ ꯏꯆꯤꯜ ꯏꯅꯥꯎꯁꯤꯡꯗ ꯇꯝꯗ ꯂꯩꯕ ꯃꯩꯇꯩꯁꯤꯡꯅ ꯃꯥꯡꯂꯝꯆꯠꯀꯤ ꯄꯨꯟꯁꯤꯗ ꯈꯣꯡꯐꯝ ꯈꯔꯗꯤ ꯂꯥꯟꯈ꯭ꯔꯕ ꯃꯥꯜꯂꯦ, ꯏꯃꯥ꯫ ꯏꯆꯥꯅ ꯃꯤꯀꯞ ꯊꯣꯛꯂꯛꯄꯒꯨꯝ ꯃꯩꯇꯩ ꯄꯨꯝꯅꯃꯛꯅ ꯃꯤꯀꯞ ꯊꯣꯔꯛꯂꯕꯗꯤ ꯅꯔꯩꯄꯥꯛꯅ ꯀꯩꯗꯧꯅꯨꯡꯗ ꯇꯨꯡꯂꯝꯆꯠꯇꯁꯨ ꯃꯤꯈꯥ ꯄꯣꯜꯂꯣꯏ, ꯃꯤꯅꯥꯏ ꯑꯣꯏꯔꯣꯏꯅꯦ ꯍꯦꯔꯥ꯫ ꯑꯗꯨꯒꯅꯦ ꯏꯃꯥꯒꯤ ꯍꯦꯔꯥ, ꯉꯁꯤꯒꯤ ꯃꯩꯇꯩꯁꯤꯡꯅ ꯃꯥꯡꯂꯝꯆꯠꯀꯤ ꯄꯨꯋꯥꯔꯤꯗ ꯑꯇꯣꯡ ꯑꯔꯦꯝꯗ ꯂꯦꯞꯇꯨꯅ ꯇꯝꯄꯥꯛ ꯃꯌꯣꯜ ꯈꯔ ꯈꯛꯇꯗ ꯆꯥꯎꯔꯒ ꯂꯩꯕꯥꯛ ꯑꯁꯤꯒꯤ ꯂꯟ ꯊꯨꯝ ꯄꯨꯝꯅꯃꯛ ꯃꯌꯣꯜ ꯈꯨꯕꯥꯝꯅꯨꯡꯗ ꯄꯥꯏꯁꯤꯟꯗꯨꯅ ꯆꯤꯡꯃꯤ ꯃꯆꯥꯁꯤꯡꯕꯨ ꯇꯣꯉꯥꯟ ꯇꯣꯉꯥꯟꯅ ꯎꯍꯟꯗꯨꯅ ꯑꯃꯥꯡ ꯑꯁꯦꯡ ꯈꯥꯏꯅ ꯂꯩꯃꯤꯟꯅꯒꯦ ꯈꯜꯂꯤꯕ ꯃꯈꯩ, ꯋꯥꯈꯜ ꯑꯁꯤꯅ ꯊꯥꯗꯣꯛꯇ꯭ꯔꯤꯕ ꯃꯈꯩ, ꯅꯣꯡꯃꯗꯤ ꯂꯩꯄꯥꯛ ꯑꯁꯦ ꯀꯥꯡꯈꯣꯡ ꯆꯥꯏꯔꯛꯀꯅꯤ꯫ ꯃꯩꯇꯩ ꯅꯇꯣꯝꯇ ꯍꯤꯡꯕꯗꯤ ꯁꯨꯛꯉꯝ ꯉꯝꯂꯣꯏꯅꯦ ꯏꯃꯥꯒꯤ ꯍꯦꯔꯥ꯫ ꯏꯃꯥ꯫ ꯌꯦꯡꯉꯨ, ꯆꯤꯡꯒꯤ ꯅꯆꯤꯟ ꯅꯅꯥꯎꯁꯤꯡꯅ ꯃꯩꯇꯩ ꯅꯈꯣꯏꯒꯤ ꯅꯊꯛꯇ ꯁꯥꯎꯔꯛꯂꯤꯕꯁꯦ ꯆꯍꯤ ꯀꯨꯝꯖꯥ ꯌꯥꯝꯂꯛꯂꯦ꯫ ꯅꯣꯡꯃꯗꯤ ꯂꯥꯃꯩꯒꯨꯝꯅ ꯃꯀꯥ ꯐꯣꯡꯂꯛꯀꯅꯤꯀꯣ꯫ ꯃꯗꯨ ꯈꯪꯅ ꯆꯠꯂꯨ, ꯃꯗꯨ ꯈꯟꯅ ꯉꯥꯡꯉꯨꯀꯣ ꯏꯕꯨꯡꯉꯣ꯫ ꯏꯃꯥ, ꯑꯩꯍꯥꯛ ꯌꯥꯋꯥ ꯄꯨꯝꯅꯃꯛ ꯂꯧꯁꯤꯟꯖꯔꯦ꯫ ꯑꯗꯨꯕꯨ ꯏꯃꯥ, ꯀꯔꯤ ꯄꯥꯝꯕꯩꯗꯤ ꯂꯩ? ꯂꯥꯟꯈ꯭ꯔꯦ ꯍꯥꯏꯕꯒꯤ ꯃꯍꯨꯠꯇ ꯊꯕꯛꯅ ꯄꯥꯎꯈꯨꯝ ꯄꯤꯕꯅ ꯆꯨꯝꯂꯣꯏꯗ꯭ꯔꯅꯤ, ꯏꯃꯥ? ꯏꯃꯥꯒꯤ ꯑꯈꯝ, ꯏꯃꯥꯒꯤ ꯍꯦꯔꯥꯆꯟꯗ꯭ꯔ, ꯅꯈꯣꯏꯒꯤ ꯉꯁꯤꯒꯤ ꯐꯤꯖꯦꯠꯅ ꯆꯥꯛꯆꯥ ꯌꯨꯊꯛꯅ ꯅꯈꯣꯏꯕꯨ ꯇꯣꯉꯥꯟ ꯇꯣꯉꯥꯟꯕꯅꯤ ꯈꯟꯅꯕ ꯌꯥꯗꯦꯀꯣ꯫ ꯑꯩꯈꯣꯏ ꯄꯨꯝꯅꯃꯛ ꯍꯧꯔꯛꯐꯝꯗꯤ ꯑꯃꯠꯇꯅꯤꯀꯣ, ꯏꯆꯥꯁꯥ꯫ ꯅꯈꯣꯏ ꯄꯨꯝꯅꯃꯛ ꯅꯗꯧ ꯏꯋꯥ ꯆꯤꯡꯈꯣꯡ ꯄꯣꯔꯩꯇꯣꯟꯕꯨ ꯅꯤꯡꯁꯤꯡꯉꯨꯀꯣ꯫ ꯅꯕꯦ ꯂꯩꯃ ꯂꯩꯅꯥꯎ ꯇꯥꯕꯤꯕꯨ ꯀꯥꯎꯐꯗꯦꯀꯣ, ꯏꯆꯥꯁꯥ꯫ ꯑꯩꯈꯣꯏ ꯄꯨꯝꯅꯃꯛ ꯑꯁꯦ ꯇꯥꯏꯕꯪ ꯃꯥꯂꯦꯝ ꯑꯁꯤꯗ ꯈꯣꯡꯗꯥꯔꯛꯂꯤꯕ ꯑꯁꯦ ꯏꯔꯝꯗꯝ ꯑꯁꯤꯗ ꯄꯨꯟꯅ ꯈꯨꯟꯊꯣꯔꯛꯂꯛꯄꯅꯤꯀꯣ꯫ ꯑꯆꯨꯝꯕꯅꯤ, ꯏꯃꯥ꯫ ꯃꯁꯤꯅꯁꯨ ꯇꯥꯛꯏꯗꯣ, ꯏꯆꯥꯁꯥ, ꯃꯩꯇꯩ, ꯇꯥꯡꯈꯨꯜ, ꯀꯕꯨꯏ, ꯑꯩꯈꯣꯏ ꯄꯨꯝꯅꯃꯛ ꯑꯁꯦ ꯍꯧꯃꯤꯟꯅꯔꯛꯂꯒ ꯂꯝꯗꯝ ꯑꯁꯤꯒꯤ ꯃꯆꯤ ꯃꯆꯤꯗ ꯈꯨꯟꯗꯥꯅꯗꯨꯅ ꯂꯩꯈꯤꯕ ꯉꯥꯛꯇꯅꯤ꯫ ꯑꯗꯨꯒ ꯃꯩꯇꯩꯁꯤꯡꯅ ꯊꯥꯖꯅꯩ, ꯑꯩꯈꯣꯏ ꯄꯨꯝꯅꯃꯛ ꯀꯧꯕ꯭ꯔꯨ ꯆꯤꯡꯗꯣꯜꯗꯒꯤ ꯍꯧꯔꯛꯏ ꯍꯥꯏꯅ꯫ ꯃꯁꯤꯒꯤ ꯈꯨꯗꯝꯗꯤ ꯉꯁꯤꯒꯤ ꯃꯩꯇꯩꯁꯤꯡꯅ ꯂꯥꯏ ꯍꯔꯥꯎꯕ ꯍꯥꯏꯅ ꯄꯥꯡꯊꯣꯛꯅꯔꯤꯕ ꯀꯨꯝꯍꯩ ꯑꯁꯦ ꯑꯍꯥꯟꯕꯗ ꯀꯧꯕ꯭ꯔꯨ ꯆꯤꯡꯗ ꯂꯌꯥꯝꯅ ꯍꯔꯥꯎꯅꯩ ꯍꯥꯏꯗꯨ, ꯏꯆꯥꯁꯥ꯫ ꯃꯊꯪꯗꯅ ꯈꯥꯕꯁꯤꯡꯅ ꯄꯥꯟꯊꯣꯏꯕꯤ ꯑꯃꯗꯤ ꯅꯣꯡꯄꯣꯛ ꯅꯤꯡꯊꯧꯒꯤ ꯈꯨꯕꯝ ꯌꯥꯖꯗꯨꯅ ꯈꯥꯕ ꯃꯔꯥꯟꯌꯥꯏꯗ ꯍꯧꯗꯣꯛꯈꯤ ꯍꯥꯏ꯫ ꯃꯁꯤꯅ ꯇꯥꯛꯏ, ꯃꯩꯇꯩꯁꯤꯡ ꯑꯁꯦ ꯑꯗꯨꯒꯨꯝꯕ ꯀꯧꯕ꯭ꯔꯨ ꯆꯤꯡꯗꯣꯟꯗ, ꯂꯪꯃꯥꯏ ꯆꯤꯡꯁꯤꯡꯗ ꯍꯧꯔꯛꯈꯤꯕ ꯏꯄꯥ ꯏꯄꯨ ꯂꯤꯁꯤꯡ ꯑꯗꯨꯒꯤ ꯆꯥꯗꯥ ꯅꯧꯗꯥꯅꯤ ꯍꯥꯏꯕꯁꯤ꯫ ꯏꯃꯥ, ꯃꯈꯥ ꯇꯥꯕꯤꯌꯨꯒꯕ꯫ ꯏꯆꯥꯁꯥ, ꯑꯃꯔꯣꯝꯗꯅ ꯀꯕꯨꯏ, ꯔꯣꯡꯃꯩ ꯖꯥꯇꯤ ꯑꯁꯦ ꯃꯍꯧ ꯇꯥꯎꯕꯩ ꯍꯥꯏꯅ ꯀꯧꯕ ꯃꯐꯝꯗꯒꯤ ꯍꯧꯔꯛꯏ ꯍꯥꯏꯅ ꯊꯥꯖꯅꯩ꯫ ꯃꯍꯧ ꯍꯥꯏꯅ ꯀꯧꯕ ꯁꯨꯔꯨꯡꯗꯒꯤ ꯇꯥꯎꯕꯩ ꯍꯥꯏꯕꯗꯤ ꯅꯨꯡꯊꯣꯡ ꯑꯗꯣ ꯁꯟꯗꯪ ꯑꯃꯅ ꯍꯥꯡꯗꯣꯛꯄꯤꯔꯛꯄꯗꯒꯤ ꯃꯤꯑꯣꯏꯕ ꯐꯨꯔꯨꯞꯅ ꯊꯣꯔꯛꯏ ꯍꯥꯏꯅ ꯊꯥꯖꯅꯩ꯫ ꯅꯝꯄꯨꯔꯣꯏ ꯍꯥꯏꯅ ꯀꯧꯕ ꯎꯆꯦꯛꯅ ꯂꯣꯟ ꯇꯝꯕꯤꯈꯤ ꯍꯥꯏꯅ ꯍꯥꯏ꯫ ꯃꯍꯧ ꯇꯥꯎꯕꯩ ꯑꯁꯦ ꯔꯣꯡꯃꯩ ꯐꯨꯔꯨꯞꯅ ꯂꯩꯔꯤꯕ ꯃꯐꯝꯁꯤꯡꯗꯒꯤ ꯑꯋꯥꯡ ꯅꯣꯡꯄꯣꯛ ꯊꯪꯕ ꯃꯥꯏꯀꯩꯗꯒꯤꯅꯤ ꯍꯥꯏꯅ ꯊꯥꯖꯅꯩ꯫ ꯂꯝꯗꯝ ꯑꯁꯤꯒꯤ ꯃꯥꯎ ꯐꯨꯔꯨꯞꯄꯨ ꯔꯣꯡꯃꯩꯁꯤꯡꯅ ꯃꯥꯎꯃꯩ ꯍꯥꯏ꯫ ꯃꯍꯧ ꯍꯥꯏꯔꯝꯕꯗꯒꯤ ꯃꯧ ꯍꯥꯏꯅ ꯈꯪꯅꯔꯛꯄ ꯑꯣꯏꯔꯝꯒꯅꯤ ꯍꯥꯏꯅꯁꯨ ꯊꯥꯖꯅꯩꯗꯣ꯫ ꯃꯇꯝ ꯑꯁꯤꯗ ꯃꯥꯎ ꯃꯔꯥꯝ ꯃꯥꯏꯀꯩꯗ ꯂꯩꯕ ꯔꯥꯝꯇꯤꯡ ꯀꯥꯕꯤꯟ ꯍꯥꯏꯕ ꯑꯁꯤꯗ ꯀꯥꯡꯕꯨ ꯑꯃꯁꯨ ꯂꯥꯛꯈꯤ ꯍꯥꯏ꯫ ꯃꯐꯝ ꯑꯗꯨꯒꯤ ꯃꯔꯦꯝ ꯈꯨꯟꯗꯤ, ꯍꯥꯏꯕꯗꯤ ꯃꯔꯥꯝ, ꯃꯀꯨꯏꯂꯣꯡꯗꯤ, ꯃꯈꯦꯜ ꯑꯃꯁꯨꯡ ꯂꯣꯏꯁꯤꯡ ꯍꯥꯏꯕ ꯃꯐꯝ ꯀꯌꯥ ꯁꯟꯗꯣꯛꯈꯤꯗꯨꯅ ꯈꯨꯟꯗꯥ ꯂꯩꯇꯥꯕ ꯍꯧꯈꯤ ꯍꯥꯏ꯫ ꯃꯇꯨꯡꯗ ꯄꯨꯝꯅꯃꯛ ꯑꯁꯦ ꯄꯨꯂꯞ ꯂꯣꯏꯁꯤꯡ ꯂꯝꯗꯥꯏ ꯍꯥꯏꯕ ꯈ꯭ꯋꯥꯏꯗꯒꯤ ꯆꯥꯎꯔꯕ ꯑꯃꯁꯨꯡ ꯈꯨꯜ ꯃꯌꯥꯝꯒꯤ ꯈꯨꯟꯗꯤꯟꯅꯐꯝ ꯑꯁꯦ ꯁꯦꯝꯈꯤꯕꯅꯤ ꯍꯥꯏꯗꯣ꯫ ꯑꯁꯨꯝꯅ ꯆꯤꯡꯖꯥꯎ ꯀꯌꯥ ꯂꯥꯟꯅ ꯆꯠꯂꯛꯄꯅꯤ ꯍꯥꯏꯕꯒꯤ ꯀꯥꯡꯕꯨ ꯃꯌꯥꯝ ꯑꯗꯨꯕꯨ ꯄꯨꯟꯅ ꯂꯣꯡꯗꯥꯏꯃꯩ, ꯍꯥꯏꯕꯗꯤ ꯆꯤꯡꯖꯥꯎꯒꯤ ꯃꯤ ꯍꯥꯏꯅ ꯀꯧꯅꯔꯝꯃꯤ꯫ ꯃꯊꯪꯗ ꯃꯀꯨꯏꯂꯣꯡꯗꯤꯗꯒꯤ ꯃꯈꯣꯏꯒꯤ ꯁꯟꯗꯪ ꯁꯂꯨꯛ ꯑꯃ ꯃꯥꯡꯈꯤꯔꯝꯃꯤ꯫ ꯂꯤꯌꯥꯡꯃꯩ ꯑꯃꯗꯤ ꯔꯣꯡꯃꯩꯒꯤ ꯂꯣꯟꯗ ꯁꯟꯗꯪꯁꯤꯡꯕꯨ ꯀꯕꯨꯏ ꯍꯥꯏꯗꯣ꯫ ꯁꯟꯗꯪꯁꯤꯡ ꯑꯗꯨ ꯊꯤꯔꯛꯄ ꯀꯥꯡꯕꯨ ꯑꯃꯅ ꯀꯕꯨꯏ ꯂꯋꯥ, ꯍꯥꯏꯕꯗꯤ ꯁꯟꯗꯪꯆꯤꯡ ꯍꯥꯏꯕꯁꯤꯗ ꯈꯨꯟꯗꯥꯈꯤ꯫ ꯃꯇꯝ ꯑꯗꯨꯗꯒꯤ ꯁꯟꯗꯪꯆꯤꯡ ꯍꯥꯏꯈꯤꯕꯗꯨ ꯀꯧꯕ꯭ꯔꯨ ꯆꯤꯡ ꯑꯁꯤꯅꯤ ꯍꯥꯏꯅ ꯊꯥꯖꯅꯩꯗꯨ ꯏꯆꯥ ꯁꯥ꯫ ꯑꯗꯨꯅ ꯃꯐꯝ ꯑꯗꯨꯗ ꯈꯨꯟꯗꯥꯔꯛꯈꯤꯕ ꯈꯨꯟꯃꯤꯁꯤꯡ ꯑꯗꯨꯕꯨ ꯀꯕꯨꯏ ꯂꯋꯥꯃꯩ, ꯍꯥꯏꯕꯗꯤ ꯀꯕꯨꯏꯒꯤ ꯆꯤꯡꯒꯤ ꯃꯤ ꯍꯥꯏꯅ ꯈꯪꯅꯈꯤꯕꯒꯤ ꯋꯥꯐꯝꯁꯨ ꯂꯩꯔꯤꯗꯣ꯫ ꯃꯐꯝ ꯑꯁꯤꯗꯒꯤ ꯉꯁꯤ ꯀꯕꯨꯏꯁꯤꯡꯅ ꯆꯠꯅꯔꯤꯕ ꯂꯥꯏꯅꯤꯡꯂꯣꯟ, ꯂꯩꯉꯥꯛꯂꯣꯟ, ꯁꯦꯟꯃꯤꯠꯂꯣꯟꯒꯤ ꯀꯌꯥꯠ ꯀꯌꯥ ꯑꯁꯦ ꯁꯦꯝꯈꯤꯕꯅꯤ ꯍꯥꯏꯅ ꯊꯥꯖꯅꯩꯗꯣ꯫ ꯏꯃꯥ, ꯃꯈꯥ ꯇꯥꯕꯤꯈꯣ꯫ ꯉꯁꯤꯗꯤ ꯏꯃꯥꯒꯤ ꯃꯐꯝꯗꯒꯤ ꯅꯆꯥꯅ ꯈꯪꯗꯕ ꯀꯌꯥ ꯑꯃ ꯈꯪꯕ ꯉꯝꯖꯔꯦ꯫ ꯏꯃꯥ ꯋꯥꯔꯤ ꯃꯈꯥ ꯇꯥꯔꯛꯀꯦ꯫ ꯃꯨꯟꯅ ꯇꯥꯎ꯫ ꯃꯇꯝ ꯑꯗꯨꯗꯒꯤ ꯍꯧꯖꯤꯛ ꯐꯥꯎꯕꯗ ꯔꯣꯡꯃꯩꯁꯤꯡꯅ ꯅꯨꯡꯁꯤꯅ ꯂꯤꯅꯔꯤꯕ ꯂꯣꯡꯗꯥꯏꯃꯩꯒꯤ ꯋꯥꯔꯤꯗ ꯂꯣꯏꯆꯤꯡ ꯑꯃꯗꯤ ꯅꯝꯗꯥꯏ ꯈꯨꯜ ꯑꯁꯤꯗ ꯋꯥꯠꯇ ꯄꯥꯗꯅ ꯄꯥꯜꯂꯛꯈꯤꯕꯗꯒꯤ ꯆꯍꯤ ꯑꯃꯒꯤ ꯃꯅꯨꯡꯗ ꯇꯂꯥꯡꯀꯥꯏ, ꯍꯥꯏꯕꯗꯤ ꯑꯍꯣꯡ ꯌꯨꯝ 30 ꯃꯊꯪ ꯃꯊꯪ ꯁꯥꯕ ꯉꯝꯈꯤ ꯍꯥꯏ꯫ ꯃꯇꯨꯡꯗ ꯇꯂꯥꯡꯀꯥꯏꯒꯤ ꯑꯔꯣꯏꯕ ꯌꯨꯝꯒꯤ ꯌꯨꯝꯕꯤꯗ ꯅꯌꯥꯡꯖꯤ, ꯍꯥꯏꯕꯗꯤ ꯍꯔꯤꯒꯤ ꯃꯈꯣꯜꯒꯨꯝ ꯈꯣꯡꯂꯕ ꯇꯤꯜꯅ ꯈꯣꯡꯂꯛꯄꯗꯒꯤ ꯂꯣꯏꯆꯤꯡ ꯅꯝꯗꯥꯏꯗ ꯂꯩꯕ ꯃꯇꯝ ꯂꯣꯏꯔꯦ ꯈꯜꯂꯗꯨꯅ ꯅꯥꯃꯨꯡꯂꯦ ꯈꯟꯗꯨꯅ ꯈꯨꯜ ꯑꯗꯣ ꯊꯥꯗꯣꯛꯇꯨꯅ ꯆꯦꯟꯈꯤ꯫ ꯃꯇꯨꯡꯗ ꯇꯨꯡꯇꯤꯌꯥꯡ, ꯍꯥꯏꯕꯗꯤ ꯉꯥꯄ꯭ꯔꯨꯝ ꯆꯤꯡꯖꯤꯟ, ꯁꯣꯡꯐꯥꯅꯤꯡ, ꯆꯥꯛꯀꯣꯟ, ꯆꯥꯇꯣꯡꯂꯣꯛꯅꯆꯤꯡꯕ ꯈꯥ ꯅꯣꯡꯆꯨꯞ ꯊꯪꯕ ꯃꯥꯏꯀꯩꯗ ꯃꯊꯪ ꯃꯊꯪ ꯂꯥꯛꯈꯤꯗꯨꯅ ꯈꯨꯟꯗꯥꯔꯛꯈꯤꯕꯅꯤ ꯍꯥꯏꯗꯨ ꯏꯆꯥ ꯁꯥ꯫ ꯏꯆꯥ ꯁꯥ, ꯑꯁꯨꯝꯅ ꯂꯥꯛꯄꯅ ꯆꯤꯡꯒꯤ ꯂꯝꯗ ꯁꯟꯗꯣꯛꯅ ꯇꯥꯔꯒ ꯍꯧꯖꯤꯛꯅ ꯇꯝꯒꯤ ꯂꯝꯗꯁꯨ ꯀꯨꯝꯂꯛꯂꯤ꯫ ꯑꯗꯨꯕꯨ ꯀꯕꯨꯏꯁꯤꯡꯒꯤ ꯋꯥꯈꯜꯗ ꯇꯥꯏꯕꯪ ꯃꯥꯂꯪ ꯑꯇꯤꯌꯥ ꯅꯨꯃꯤꯠ ꯊꯥꯕꯨ ꯑꯃꯗꯤ ꯃꯥꯂꯦꯝꯒꯤ ꯄꯣꯠꯁꯛ ꯈꯨꯗꯤꯡꯃꯛꯄꯨ ꯁꯦꯝꯕꯤꯕ ꯃꯄꯨ ꯃꯍꯥꯛꯄꯨ ꯇꯤꯡꯀꯥꯡꯋꯥꯡ ꯍꯥꯏꯅ ꯀꯧꯏ꯫ ꯃꯩꯇꯩꯁꯤꯡꯅꯁꯨ ꯂꯥꯏꯅꯤꯡꯊꯧ ꯑꯋꯥꯡꯕ ꯆꯣꯔꯥꯔꯦꯜꯕꯨ ꯑꯊꯣꯏꯕꯅꯤ ꯂꯧꯅꯗꯨꯅ ꯑꯇꯤꯉꯥ ꯁꯤꯗꯕ ꯍꯥꯏꯅ ꯀꯧꯅꯔꯦ꯫ ꯃꯁꯤꯕꯨ ꯔꯣꯡꯃꯩꯁꯤꯡꯅ ꯇꯤꯡꯀꯥꯎ ꯍꯥꯏꯕꯗꯤ ꯆꯣꯔꯥꯔꯦꯜ, ꯂꯒꯥꯡ ꯍꯥꯏꯕꯗꯤ ꯂꯥꯏꯅꯤꯡꯊꯧ ꯄꯨꯜꯂꯒ ꯇꯤꯡꯀꯥꯎ ꯂꯒꯥꯡ ꯍꯥꯏꯅ ꯍꯥꯏꯅꯔꯝꯃꯤ꯫ ꯃꯁꯤꯅ ꯇꯥꯛꯄꯗꯤ ꯑꯇꯤꯌꯥ ꯁꯤꯗꯕ ꯑꯃꯗꯤ ꯇꯤꯡꯀꯥꯎ ꯂꯪꯒꯥꯡ ꯑꯅꯤ ꯑꯁꯦ ꯑꯃꯠꯇꯅꯤ ꯍꯥꯏꯕꯒꯤ ꯋꯥꯐꯝ ꯑꯁꯤꯅꯤ꯫ ꯑꯩꯈꯣꯏ ꯑꯁꯦ ꯑꯗꯨꯒꯨꯝꯂꯕ ꯂꯥꯏꯅꯤꯡꯊꯧ ꯑꯗꯨꯕꯨ ꯅꯤꯡꯖꯕ ꯍꯧꯔꯛꯐꯝ ꯇꯤꯟꯅꯕ ꯑꯁꯤꯅꯤ꯫ ꯑꯗꯨꯒꯤꯁꯨ ꯃꯊꯛꯇ ꯀꯕꯨꯏꯅ ꯅꯤꯡꯕ ꯂꯥꯏꯔꯦꯝꯃꯒ ꯃꯩꯇꯩꯅ ꯅꯤꯡꯕ ꯂꯥꯏꯔꯦꯝꯃꯒ ꯑꯃꯠꯇꯅꯤꯗꯣ꯫ ꯀꯕꯨꯏꯁꯤꯡꯅ ꯀꯤꯟꯗꯤꯜꯂꯨꯏ ꯍꯥꯏꯔꯒ ꯍꯤꯌꯥꯡꯊꯥꯡ ꯂꯥꯏꯔꯦꯝꯕꯤꯅꯤ, ꯑꯗꯨꯒ ꯗꯤꯡꯗꯣꯡꯂꯥꯡ ꯍꯥꯏꯔꯒꯅ ꯀꯣꯟꯊꯧꯖꯝ ꯂꯥꯏꯔꯦꯝꯕꯤꯕꯨ ꯅꯤꯡꯖꯔꯦꯗꯣ꯫ ꯏꯃꯥ, ꯉꯁꯤꯗꯤ ꯅꯆꯥ ꯄꯨꯝꯅꯃꯛ ꯈꯪꯖꯔꯦ꯫ ꯑꯩꯈꯣꯏꯅ ꯂꯥꯟꯕꯅꯤ ꯏꯃꯥ꯫ ꯑꯩꯈꯣꯏ ꯄꯨꯟꯁꯤꯟꯕ ꯃꯇꯝ ꯑꯣꯏꯔꯕꯅꯤ꯫ ꯏꯇꯥꯎ, ꯑꯗꯨꯗꯤ ꯈꯨꯟꯒꯤ ꯈꯨꯂꯥꯛꯄꯁꯨ ꯇꯥꯛꯂꯁꯤ꯫ ꯈꯨꯟꯒꯤ ꯃꯤꯌꯥꯝ ꯍꯧꯔꯨꯁꯤ꯫ ꯑꯩꯈꯣꯏ ꯑꯋꯥꯕꯨ ꯇꯥꯟꯊꯣꯛꯇꯕ ꯌꯥꯗꯦ ꯏꯇꯥꯎ꯫ ꯏꯃꯥ, ꯈꯨꯟꯒꯤ ꯈꯨꯂꯥꯛꯄꯁꯨ ꯃꯐꯝ ꯑꯁꯤꯗ ꯂꯥꯛꯑꯦ꯫ ꯈꯨꯂꯥꯛꯄ, ꯂꯥꯛꯄꯤꯌꯨꯗꯣ꯫ ꯏꯃꯥ ꯇꯝꯕ, ꯏꯃꯥꯒꯤ ꯏꯆꯥꯗꯤ ꯑꯅꯤ ꯁꯨꯔꯦꯅꯦ ꯏꯃꯥ꯫ ꯑꯩ ꯂꯣꯏꯅ ꯇꯥꯔꯦ ꯏꯃꯥ꯫ ꯍꯧꯖꯤꯛ ꯈꯨꯟꯒꯤ ꯈꯨꯟꯃꯤ ꯃꯌꯥꯝ ꯑꯃ ꯄꯨꯜꯂꯔꯦ꯫ ꯊꯦꯜ ꯑꯁꯤꯗ ꯁꯥꯐꯤ ꯂꯥꯟꯐꯤ ꯁꯥꯖꯦꯜ ꯇꯝꯍꯜꯂꯒꯅꯤ꯫ ꯅꯨꯄꯤ ꯃꯈꯩꯅ ꯆꯥꯅꯕꯕꯨ ꯊꯣꯡꯍꯟꯁꯦ꯫ ꯑꯗꯨꯒ ꯅꯨꯄꯥ ꯃꯈꯩꯅ ꯂꯥꯟꯒꯤ ꯁꯥꯖꯦꯜ ꯇꯝꯍꯟꯁꯦ꯫ ꯏꯆꯥꯅꯨꯄꯥ ꯑꯈꯝ, ꯅꯪꯒ ꯅꯇꯥꯎ ꯃꯩꯇꯩ ꯄꯥꯈꯪꯒꯅ ꯂꯨꯆꯤꯡꯉꯨ꯫ ꯑꯩꯅ ꯅꯃꯥ ꯈꯨꯂꯥꯛꯄꯤꯗ ꯏꯆꯥꯁꯤꯡꯒꯤ ꯆꯥꯅꯅꯕ ꯊꯧꯔꯥꯡ ꯇꯧꯍꯟꯒꯦ꯫ ꯐꯒꯅꯤ, ꯏꯄꯥ ꯏꯕꯨꯡꯉꯣ꯫ ꯏꯌꯥꯝꯕ ꯈꯨꯂꯥꯛꯄ, ꯑꯩꯒꯤ ꯃꯥꯏꯀꯩꯗꯒꯤꯁꯨ ꯇꯝꯗꯒꯤ ꯄꯥꯈꯪ ꯈꯔ ꯂꯥꯛꯀꯅꯤ꯫ ꯑꯩꯈꯣꯏ ꯑꯈꯝꯒ ꯂꯣꯏꯅꯅ ꯃꯈꯣꯏꯕꯨ ꯉꯥꯏꯔꯝꯂꯤꯕꯅꯤ, ꯏꯌꯥꯝꯕ꯫ ꯏꯍꯦ, ꯂꯥꯛꯆꯁꯅꯨ, ꯀꯥꯏꯗꯦꯅꯦ꯫ ꯑꯗꯨꯕꯨ ꯇꯝꯒꯤ ꯂꯥꯟꯒ ꯆꯤꯡꯒꯤ ꯂꯥꯟꯒꯗꯤ ꯈꯔꯗꯤ ꯑꯗꯨꯃꯛ ꯈꯦꯠꯅꯕꯅꯤꯗ꯫ ꯀꯔꯝꯅ ꯇꯝꯗ ꯂꯥꯟ ꯇꯧꯒꯅꯤ? ꯇꯝꯗꯗꯤ ꯎꯔꯛ ꯋꯥꯔꯛ ꯂꯩꯇꯦ꯫ ꯏꯌꯥꯝꯕ, ꯑꯩꯈꯣꯏꯅ ꯁꯒꯣꯜ ꯇꯣꯡꯕ ꯇꯝꯒꯅꯤ, ꯇꯦꯟ ꯀꯥꯞꯄ ꯇꯝꯒꯅꯤ, ꯑꯔꯥꯝꯕꯥꯏ ꯂꯪꯕꯁꯨ ꯇꯝꯒꯅꯤ꯫ ꯑꯩꯈꯣꯏꯒꯤ ꯂꯥꯟꯃꯤ ꯑꯃꯒ ꯑꯋꯥ ꯂꯥꯟꯃꯤ 100 100ꯒ ꯄꯥꯟꯅꯒꯗꯕꯅꯤ, ꯏꯌꯥꯝꯕ꯫ ꯏꯁ, ꯑꯗꯨꯗꯤ ꯂꯨꯏꯍꯩ, ꯄꯥꯈꯪ꯫ ꯑꯩꯈꯣꯏꯗꯤ ꯁꯒꯣꯜ ꯇꯣꯡꯕꯁꯨ ꯍꯩꯇꯦ꯫ ꯑꯗꯣ ꯑꯔꯥꯝꯕꯥꯏ ꯍꯥꯏꯕꯗꯤ ꯀꯩꯅꯣꯅꯦ? ꯏꯌꯥꯝꯕ, ꯑꯔꯥꯝꯕꯥꯏ ꯍꯥꯏꯕꯁꯦ ꯑꯁꯥꯡꯕ ꯎꯆꯦꯛ ꯃꯇꯨꯁꯤꯡꯅ ꯌꯣꯝꯁꯤꯜꯂꯕ, ꯃꯇꯣꯟꯗ ꯌꯣꯠꯆꯩ ꯃꯆꯤꯟ ꯑꯇꯨꯝꯕ ꯑꯃ ꯌꯥꯎꯕ, ꯑꯀꯟꯕ ꯂꯪ ꯑꯃꯅ ꯀꯟꯅ ꯀꯤꯔꯒ, ꯆꯩ ꯑꯃ ꯄꯥꯏꯔꯒ, ꯆꯩ ꯑꯗꯨꯅ ꯁꯒꯣꯜ ꯃꯊꯥꯗ ꯑꯔꯥꯝꯕꯥꯏ ꯇꯦꯟꯗꯣꯡꯗ ꯌꯥꯜꯂꯤꯕ ꯑꯔꯥꯝꯕꯥꯏꯁꯤꯡ ꯑꯗꯨꯗ ꯌꯩꯁꯤꯜꯂꯒ ꯂꯪꯕ ꯌꯥꯕ ꯈꯨꯠꯂꯥꯏꯅꯤ, ꯏꯌꯥꯝꯕ꯫ ꯑꯗꯨꯗꯤ ꯌꯥꯝꯅ ꯐꯕ ꯈꯨꯠꯂꯥꯏꯅꯤꯅ꯫ ꯅꯨꯄꯥ ꯃꯈꯩ ꯀꯧꯈꯠꯀꯦ꯫ ꯂꯥꯟ ꯇꯝꯁꯦ꯫ ꯑꯈꯝ, ꯍꯤꯔꯥ, ꯂꯥꯟ ꯑꯁꯦ ꯀꯕꯨꯏꯒ ꯃꯩꯇꯩꯒꯒꯤ ꯑꯇꯇꯥꯏ ꯅꯠꯇꯦꯅꯦ꯫ ꯅꯈꯣꯏ ꯆꯤꯡꯃꯤ ꯑꯇꯩꯗꯤ ꯍꯧꯔꯔꯣꯏꯗ꯭ꯔꯥ? ꯏꯌꯥꯝꯕ, ꯄꯨꯝꯅꯃꯛꯁꯨ ꯍꯧꯒꯅꯤ꯫ ꯃꯔꯤꯡ, ꯆꯣꯊꯦ, ꯆꯤꯔꯨ, ꯑꯅꯥꯜ, ꯀꯣꯝ ꯂꯣꯏꯅ ꯍꯧꯒꯅꯤ, ꯏꯌꯥꯝꯕ꯫ ꯑꯗꯨꯒ ꯇꯥꯡꯈꯨꯜꯁꯤꯡꯗꯤ ꯌꯥꯎꯔꯣꯏꯗ꯭ꯔꯥ? ꯇꯥꯡꯈꯨꯜꯁꯤꯡꯗꯤ ꯌꯥꯝꯅ ꯁꯤꯡꯕꯅꯦ꯫ ꯇꯥꯡꯈꯨꯜꯁꯤꯡꯗꯤ ꯅꯈꯣꯏ ꯃꯩꯇꯩꯒ ꯑꯃꯠꯇ ꯑꯣꯏꯕꯅꯤ꯫ ꯃꯈꯣꯏ ꯂꯥꯟ ꯌꯥꯎꯗꯕ ꯌꯥꯔꯣꯏꯅꯦ꯫ ꯏꯌꯥꯝꯕ, ꯅꯣꯡꯄꯣꯛ ꯃꯥꯏꯀꯩꯗ ꯃꯈꯣꯏꯕꯨ ꯈꯣꯝꯅꯕ ꯍꯧꯖꯤꯛꯁꯨ ꯃꯤ ꯊꯥꯗꯨꯅ ꯍꯣꯠꯅꯔꯤ꯫ ꯐꯔꯦ, ꯐꯔꯦ, ꯑꯗꯨꯗꯤ꯫ ꯏꯃꯥ ꯇꯝꯄꯥꯛ, ꯏꯃꯥꯗꯤ ꯑꯍꯜ ꯑꯣꯏꯕꯤꯅꯤꯗꯣ꯫ ꯑꯩꯅ ꯈꯨꯂꯥꯛꯄ ꯑꯣꯏꯔꯕꯁꯨ ꯏꯃꯥꯅ ꯏꯔꯣꯜ ꯈꯪꯕ ꯍꯦꯜꯂꯤꯗꯣ꯫ ꯏꯃꯥꯗꯤ ꯈꯨꯜꯒꯤ ꯑꯍꯜꯁꯤꯡꯅꯁꯨ ꯌꯥꯕꯤꯕꯅꯤꯗꯣ꯫ ꯏꯃꯥꯅ ꯑꯩꯈꯣꯏ ꯄꯨꯝꯅꯃꯛꯀꯤ ꯏꯃꯥꯅꯤꯗꯣ꯫ ꯂꯥꯟꯗ ꯃꯥꯏ ꯄꯥꯛꯅꯅꯕ ꯏꯔꯥꯠ ꯊꯧꯅꯤꯒꯤ ꯊꯧꯔꯥꯡ ꯇꯧꯕꯤꯌꯨꯅꯦ ꯏꯃꯥ꯫ ꯐꯒꯅꯤ ꯈꯨꯂꯥꯛꯄ꯫ ꯇꯥꯎ ꯈꯨꯟꯖꯥꯁꯥ, ꯈꯨꯜꯒꯤ ꯄꯨꯡ ꯌꯩꯔꯣ, ꯂꯥꯟꯒꯤ ꯁꯥꯖꯦꯜ ꯍꯧꯔꯁꯦ꯫